ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯅ ꯅꯨꯡꯁꯤꯕꯤꯗꯨꯅ ꯊꯥꯕꯤꯔꯛꯄ ꯑꯁꯦꯡꯕ ꯊꯣꯛꯈꯤꯕ ꯇꯥꯕꯗ ꯀꯤꯔꯕ ꯋꯥꯔꯤ ꯑꯃ ꯃꯌꯥꯝꯒꯤ ꯃꯐꯝꯗ ꯈꯨꯗꯣꯜ ꯇꯝꯖꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯂꯩꯀꯥꯏꯗ ꯍꯟꯖꯟ ꯍꯟꯖꯟ ꯚꯨꯠ ꯁꯥꯟꯅꯔꯝꯕꯗꯒꯤ ꯇꯥꯟꯊꯣꯛꯈꯤꯕ ꯑꯩꯒꯤ ꯃꯤꯡꯁꯦ ꯇꯂꯦꯝꯕ ꯀꯧꯖꯩ꯫ ꯋꯥꯔꯤꯁꯤꯡ ꯑꯁꯤꯗꯒꯤ ꯃꯇꯝ ꯈꯔꯒꯤ ꯃꯃꯥꯡꯗ ꯑꯩꯒꯤ ꯂꯩꯀꯥꯏ ꯑꯁꯤꯃꯛꯇꯗ ꯑꯁꯦꯡꯕ ꯊꯣꯛꯈꯤꯕ ꯊꯧꯗꯣꯛ ꯑꯃꯒꯤ ꯋꯥꯔꯤꯅꯤ꯫ ꯅꯨꯃꯤꯠꯇꯣ ꯑꯩꯁꯤ ꯃꯍꯧꯁꯥꯒꯨꯝ ꯂꯝꯕꯦꯜ ꯑꯗꯨ ꯐꯥꯎꯔꯒ ꯌꯨꯝꯂꯣꯝꯗ ꯁꯨꯝ ꯈꯣꯡꯅ ꯇꯞꯅ ꯇꯞꯅ ꯍꯜꯂꯛꯑꯝꯃꯤ꯫ ꯃꯃꯥꯡꯉꯩꯗꯒꯤꯁꯨ ꯍꯧꯖꯤꯛꯀꯤ ꯂꯝꯕꯦꯜ ꯑꯁꯤ ꯑꯩꯅ ꯊꯕꯛ ꯍꯜꯂꯛꯄ ꯈꯨꯗꯤꯡ ꯇꯠꯇꯅ ꯐꯥꯎꯔꯒ ꯂꯥꯛꯄ ꯂꯝꯕꯦꯜ ꯑꯃꯅꯤ꯫ ꯅꯨꯃꯤꯠꯇꯨꯗꯤ ꯅꯤꯡꯊꯝꯊꯥꯒ ꯑꯣꯏꯔꯦ, ꯅꯣꯡꯁꯨ ꯊꯤꯂꯤ ꯊꯤꯂꯤ ꯆꯨꯕꯒ ꯑꯩꯅ ꯂꯥꯛꯏꯕ ꯂꯝꯕꯦꯜ ꯑꯗꯨ ꯃꯤꯒꯤ ꯃꯍꯨꯠ ꯍꯨꯏ ꯉꯥꯛꯇ ꯄꯔꯦꯡ ꯄꯔꯦꯡ ꯂꯝꯕꯦꯜ ꯃꯌꯥꯏ ꯑꯗꯨꯗ ꯂꯦꯞꯄꯒ ꯂꯩꯔꯝꯃꯤ꯫ ꯄꯨꯟꯁꯤꯗ ꯑꯩꯅ ꯈ꯭ꯋꯥꯏꯗꯒꯤ ꯍꯩꯅꯗꯕꯁꯤ ꯁꯣꯔꯣꯛꯇ ꯊꯥꯗꯣꯛꯑꯒ ꯊꯝꯕ ꯍꯨꯏꯁꯤꯡ ꯑꯁꯤꯅꯤ꯫ ꯑꯩꯁꯨ ꯊꯕꯛ ꯍꯜꯂꯛꯄꯒꯤ ꯅꯨꯡꯇꯤꯒꯤ ꯃꯍꯧꯁꯥꯒꯨꯝ ꯅꯨꯃꯤꯠꯇꯨꯁꯨ ꯌꯨ ꯈꯔ ꯊꯛꯆꯟꯗꯨꯅ ꯁꯨꯝ ꯇꯞꯅ ꯇꯞꯅ ꯍꯜꯂꯛꯑꯝꯃꯤ꯫ ꯋꯥꯈꯟꯗꯁꯨ ꯑꯁꯨꯝꯅ ꯈꯜꯂꯝꯃꯤ, "ꯏꯁꯨꯡ ꯏꯃꯥꯟꯅꯕꯁꯤꯡꯅ ꯑꯩꯈꯣꯏ ꯑꯁꯥꯏꯁꯦ ꯂꯋꯥꯏꯅꯤ ꯍꯥꯏꯕꯗꯨ ꯆꯞ ꯆꯥꯅ ꯊꯣꯛꯂꯔꯦ꯫ ꯅꯠꯇꯦ, ꯄꯨꯡꯁꯨ ꯄꯨꯡꯊꯦꯡ ꯊꯦꯡꯕ ꯅꯠꯇ꯭ꯔꯤ, ꯅꯨꯃꯤꯗꯥꯡꯒꯤ ꯄꯨꯡ 8 ꯐꯥꯎ ꯇꯥꯗ꯭ꯔꯤ꯫ ꯑꯗꯨꯒ ꯂꯝꯕꯦꯜ ꯑꯁꯤꯗ ꯆꯠꯂꯤꯕꯁꯤꯅ ꯑꯩ ꯈꯛꯇ ꯑꯣꯏꯔ ꯃꯥꯜꯂꯦ꯫ ꯃꯥꯡꯗ ꯂꯩꯔꯤꯕ ꯍꯨꯏ ꯆꯕꯨꯟ ꯆꯕꯨꯟꯁꯤꯡ ꯑꯁꯤꯒ ꯆꯥꯎꯈꯠꯀꯗꯕ ꯈꯔꯗꯤ ꯋꯥꯠꯂꯤ꯫ ꯂꯝꯕꯦꯟꯁꯤꯒꯤ ꯅꯥꯛ ꯌꯦꯠꯇ ꯍꯧꯔꯤꯕ ꯎꯁꯤꯡꯁꯤꯅ ꯃꯔꯣꯜ ꯑꯃ꯫ ꯀꯥꯂꯦꯟꯗꯗꯤ ꯃꯐꯝꯁꯦ ꯂꯥꯜꯂꯒ ꯂꯥꯛꯄꯗ ꯍꯪꯆꯤꯠꯄꯨꯗꯤ ꯈꯔ ꯂꯥꯡꯉꯤ꯫ ꯑꯗꯨꯕꯨ ꯅꯤꯡꯊꯝꯊꯥ ꯅꯣꯡꯖꯨ ꯊꯥꯗꯗꯤ ꯃꯐꯝ ꯖꯒꯥꯁꯤ ꯏꯁꯨꯛ ꯍꯦꯛ ꯁꯨꯛꯑꯗꯅ ꯑꯣꯟꯊꯣꯛꯅ ꯍꯩꯅꯈꯤꯗ꯭ꯔꯦꯗ꯫" ꯑꯁꯨꯝꯅ ꯑꯩꯁꯨ ꯋꯥꯈꯟꯗ ꯑꯃꯨꯛ ꯈꯟ, ꯆꯤꯟꯗ ꯑꯃꯨꯛ ꯄꯨꯡꯉꯥꯡꯗ ꯉꯥꯡ, ꯂꯝꯕꯦꯜ ꯑꯗꯨꯗ ꯑꯩꯒꯤ ꯏꯁꯥꯗ ꯀꯅꯥꯁꯨ ꯅꯥꯆꯨꯡꯗꯅ ꯂꯝꯕꯦꯜ ꯑꯗꯨ ꯐꯥꯎꯔꯒ ꯑꯁꯨꯝ ꯑꯁꯨꯝ ꯂꯥꯛꯏ꯫ ꯃꯤꯀꯨꯞ ꯑꯗꯨꯗ ꯑꯩꯁꯦ ꯃꯄꯥꯟ ꯑꯃꯨꯛ ꯊꯣꯛꯅꯤꯡꯉꯛꯄꯗꯒꯤ ꯂꯝꯕꯦꯜ ꯑꯗꯨꯒꯤ ꯅꯥꯀꯟꯗꯒꯤ ꯈꯔ ꯆꯪꯁꯤꯜꯂꯒ ꯇꯨꯔꯦꯟ ꯃꯄꯥꯜ ꯑꯗꯥꯏꯗ ꯃꯄꯥꯟ ꯊꯣꯛꯑꯝꯃꯤ꯫ ꯃꯇꯝ ꯑꯗꯨꯗ ꯑꯉꯛꯄꯅꯤ, ꯑꯩꯅ ꯃꯄꯥꯟ ꯊꯣꯛꯏꯕ ꯃꯐꯝ ꯖꯒꯥ ꯑꯗꯨꯗꯒꯤ ꯃꯤꯑꯣꯏ ꯈꯔ ꯃꯨꯔꯨꯡ ꯃꯨꯔꯨꯡ ꯃꯈꯣꯟꯁꯨ ꯂꯧꯁꯤꯟꯐꯝ ꯈꯪꯗ, ꯀꯔꯤꯒꯨꯝꯕ ꯋꯥꯔꯤ ꯈꯔ ꯁꯥꯟꯅꯕꯒꯤ ꯃꯑꯣꯡꯗ ꯑꯍꯤꯡ ꯑꯗꯨꯗ ꯈꯣꯟꯖꯦꯜ ꯑꯃ ꯑꯩꯅ ꯇꯥꯔꯛꯈꯤ꯫ ꯇꯧꯕꯇꯕꯨ ꯑꯩꯅꯗꯤ ꯈꯣꯟꯖꯦꯜꯇꯃꯛ ꯇꯥꯔꯒ ꯃꯤ ꯂꯩꯕꯒꯤ ꯈꯨꯗꯝ ꯃꯃꯤꯗꯤ ꯑꯃꯠꯇ ꯎꯔꯝꯗꯦ꯫ ꯅꯨꯃꯤꯠꯇꯨꯅꯁꯨ ꯃꯐꯝ ꯑꯗꯨꯗ ꯑꯗꯨꯒꯨꯝꯕ ꯑꯉꯛꯄ ꯃꯇꯧ ꯑꯃ ꯊꯦꯡꯅꯔꯤꯕꯗꯨꯅꯁꯨ ꯑꯩꯒꯤꯗꯤ ꯄꯨꯟꯁꯤꯒꯤ ꯑꯍꯥꯟꯕꯅꯤ꯫ ꯑꯁꯨꯛ ꯀꯨꯏꯕ ꯃꯇꯝꯁꯦ ꯑꯩꯅ ꯂꯝꯕꯦꯜ ꯑꯗꯨ ꯂꯥꯜꯂꯒ ꯂꯥꯛꯄꯗ ꯅꯣꯡꯃꯇ ꯏꯁꯥꯗ ꯑꯀꯤꯕ ꯍꯥꯏꯕꯁꯤ ꯑꯃꯨꯛꯐꯥꯎ ꯐꯥꯎꯔꯛꯈꯤꯗ꯭ꯔꯤ꯫ ꯑꯩꯒꯤ ꯃꯥꯡ ꯇꯨꯡꯗ ꯂꯩꯔꯤꯕ ꯍꯨꯏꯁꯤꯡ ꯑꯗꯨꯁꯨ ꯃꯈꯣꯏ ꯃꯁꯦꯟ ꯄꯨꯆꯤꯛꯇ ꯆꯤꯛꯅꯔꯝꯃꯤ꯫ ꯃꯇꯧ ꯀꯌꯥꯗꯨꯗ ꯑꯩꯁꯨ ꯍꯨꯏꯁꯤꯡ ꯑꯗꯨꯅ ꯑꯃꯨꯛ ꯑꯩꯉꯣꯟꯗ ꯆꯤꯛꯂꯛꯑꯕꯗꯤ ꯈꯟꯗꯨꯅ ꯃꯈꯥꯗ ꯇꯥꯕ ꯅꯨꯡ ꯑꯃ ꯈꯨꯜꯂꯒ ꯑꯩꯁꯦ ꯑꯃꯨꯛ ꯌꯨꯝꯂꯣꯝꯗ ꯇꯞꯅ ꯇꯞꯅ ꯍꯜꯂꯛꯑꯝꯃꯤ꯫ ꯉꯥꯏꯍꯥꯛꯀꯤ ꯃꯇꯨꯡꯗꯗꯤ ꯑꯩꯈꯣꯏ ꯂꯩꯀꯥꯏꯒꯤ ꯅꯨꯄꯤ ꯊꯤꯕ ꯈꯪꯗꯕ ꯏꯌꯥꯝꯕ ꯑꯃꯁꯨ ꯃꯅꯤꯡꯂꯣꯝꯗꯒꯤ ꯃꯥꯁꯨ ꯌꯨ ꯇꯞꯇꯥꯅ ꯊꯛꯆꯜꯂꯒ, ꯃꯥꯁꯨ ꯅꯨꯃꯤꯠꯇꯨ ꯌꯨ ꯇꯞꯇꯥꯅ ꯊꯛꯆꯜꯂꯒ ꯃꯅꯤꯡꯂꯣꯝꯗꯒꯤ ꯒꯥꯔꯤ ꯀꯟꯅ ꯊꯧꯒꯠꯂꯛꯈꯤ꯫ ꯑꯩ ꯎꯕꯗꯨꯗ ꯃꯥꯁꯨ ꯑꯩꯒꯤ ꯅꯥꯛꯇ ꯒꯥꯔꯤꯗꯨ ꯈꯥꯝꯃꯝꯃꯤ꯫ ꯑꯗꯨꯒ ꯑꯩꯉꯣꯟꯗ, "ꯇꯦꯂꯦꯝꯕ, ꯂꯩꯀꯥꯏꯁꯤꯕꯨ ꯍꯨꯏ ꯉꯥꯛꯇ ꯉꯥꯏꯔꯦ ꯅꯨꯃꯤꯗꯥꯡꯁꯤꯗ꯫ ꯍꯨꯏ ꯅꯠꯇꯕ ꯍꯥꯏꯔꯒꯗꯤ ꯑꯍꯤꯡ ꯑꯁꯤꯗ ꯏꯕꯥꯅꯤ ꯈꯛꯇ ꯉꯥꯏꯔ ꯃꯥꯅꯤ꯫ ꯅꯪꯕꯨ ꯀꯗꯥꯏꯗ ꯆꯠꯂꯨꯕꯅꯣ?" ꯍꯪꯉꯛꯈꯤ꯫ ꯑꯩꯅ ꯑꯃꯨꯛ ꯁꯨꯝꯅ ꯈꯨꯝꯃꯤ, "ꯗꯥ ꯖꯣꯏ, ꯑꯁꯨꯛ ꯀꯨꯏꯕ ꯃꯇꯝꯁꯦ ꯑꯩꯅ ꯁꯤꯒꯤ ꯂꯝꯕꯦꯟꯁꯤꯗ ꯂꯥꯛꯄꯗ ꯅꯣꯡꯃꯇ ꯏꯁꯥꯗ ꯑꯀꯤ ꯇꯨꯖꯨꯡꯕ ꯍꯥꯏꯕꯁꯤ ꯄꯣꯛꯂꯛꯇ꯭ꯔꯤ꯫ ꯉꯁꯤꯗꯤ ꯂꯝꯕꯦꯜ ꯑꯁꯤ ꯃꯑꯣꯡ ꯑꯃ ꯏꯇꯧ ꯇꯧꯏ꯫ ꯑꯗꯣ ꯑꯩ ꯌꯨꯝ ꯐꯥꯎꯗ ꯊꯤꯟꯕꯤꯔꯝꯃꯣ" ꯍꯥꯏꯔꯝꯃꯤ꯫ ꯅꯨꯄꯤ ꯊꯤꯕ ꯈꯪꯗꯕ ꯅꯨꯄꯥ ꯑꯗꯨꯅ ꯑꯃꯨꯛ, "ꯇꯦꯂꯦꯝꯕ, ꯑꯁꯨꯛ ꯅꯛꯄꯁꯤꯗ ꯅꯈꯣꯡꯅ ꯑꯗꯨꯝ ꯆꯠꯂꯨ꯫ ꯌꯨꯝꯁꯨ ꯌꯧꯗꯣꯔꯁꯤꯕꯣ꯫ ꯅꯌꯥꯝꯕꯁꯨ ꯊꯕꯛ ꯑꯃ ꯆꯠꯂꯨꯕꯅꯤ, ꯋꯥꯕꯗ ꯌꯥꯗ꯭ꯔꯦ꯫ ꯑꯩ ꯆꯪꯉꯦ" ꯍꯥꯏꯔꯝꯗꯨꯅ ꯒꯥꯔꯤ ꯊꯧꯗꯨꯅ ꯆꯠꯈꯤ꯫ ꯑꯩꯁꯨ ꯏꯇꯣꯝꯗ ꯃꯁꯤꯒꯤ ꯑꯉꯥꯎꯕꯁꯤ ꯃꯄꯨꯟꯁꯤꯒꯤ ꯅꯨꯄꯤ ꯊꯤꯕ ꯈꯪꯉꯔꯣꯏ ꯐꯤꯕꯝꯁꯤꯒ ꯍꯥꯏꯗꯅ ꯑꯩꯁꯨ ꯈꯣꯡꯅ ꯇꯞꯅ ꯇꯞꯅ ꯁꯨꯝ ꯂꯥꯛꯄꯗꯨꯅ ꯌꯨꯝꯁꯨ ꯇꯞꯅ ꯇꯞꯅ ꯌꯧꯁꯤꯜꯂꯛꯑꯝꯃꯤ꯫ ꯏꯃꯥꯒ ꯕꯕꯥꯒꯁꯨ ꯅꯣꯡꯒ ꯈꯔ ꯆꯨꯈꯤꯕꯒꯤ ꯃꯩꯐꯨꯗ ꯃꯩꯇꯥꯟ ꯈꯔ ꯍꯥꯞꯄꯒ ꯃꯩ ꯇꯤꯛꯑꯒ ꯂꯩꯔꯝꯃꯤ꯫ ꯑꯩꯁꯨ ꯏꯃꯥ ꯕꯕꯥꯒꯤ ꯃꯅꯥꯛꯇ ꯄ꯭ꯔꯞ ꯄ꯭ꯔꯞ ꯆꯪꯁꯤꯟꯗꯨꯅ ꯄꯗ꯭ꯔꯥꯛ ꯂꯥꯎꯅ ꯏꯃꯥ ꯕꯕꯥꯒꯤ ꯃꯅꯥꯛꯇ ꯐꯝꯊꯔꯝꯃꯤ꯫ ꯑꯗꯨꯒ ꯕꯕꯥꯗ, "ꯕꯕꯥ, ꯉꯁꯤꯗꯤ ꯈꯣꯏꯔꯣꯝꯒꯤ ꯏꯅꯥꯎꯍꯣꯏꯒꯤ ꯃꯄꯥ ꯌꯧꯔꯛꯄꯗ ꯏꯁꯥꯗ ꯑꯀꯤꯕ ꯑꯃ ꯊꯦꯡꯅꯩ꯫ ꯃꯈꯣꯏ ꯑꯗꯥꯏꯗꯁꯨ ꯋꯥꯔꯛ ꯋꯥꯄꯟ ꯃꯣꯡꯁꯣꯡ ꯉꯥꯛꯇꯅꯤꯗꯣ꯫ ꯑꯩꯅ ꯁꯨꯝ ꯂꯥꯛꯄꯗ ꯇꯨꯔꯦꯟ ꯃꯄꯥꯜ ꯑꯗꯣꯝꯗ ꯃꯤ ꯈꯔ ꯋꯥꯔꯤ ꯁꯥꯟꯅꯕꯗꯧꯅ ꯃꯨꯔꯨꯡ ꯃꯨꯔꯨꯡ, ꯃꯤꯗꯤ ꯑꯃꯠꯇ ꯎꯗꯦ꯫ ꯑꯗꯨꯕꯨ ꯀꯃꯥꯏꯅ ꯇꯧꯔꯤꯅꯣ?" ꯍꯪꯉꯝꯃꯤ꯫ ꯑꯩꯒꯤ ꯋꯥꯐꯝ ꯑꯗꯨꯗ ꯕꯕꯥꯁꯦ ꯀꯔꯤꯃꯠꯇ ꯈꯨꯝꯗꯦ꯫ ꯇꯨꯃꯤꯟꯅ ꯃꯩꯐꯨꯗꯨ ꯇꯤꯛꯑꯒ ꯇꯤꯚꯤ ꯁꯤꯔꯤꯌꯦꯜ ꯌꯦꯡꯗꯨꯅ ꯂꯩꯔꯝꯃꯤ꯫ ꯑꯩꯅ ꯏꯃꯥꯗ ꯑꯃꯨꯛ ꯑꯣꯟꯁꯤꯜꯂꯒ, "ꯏꯃꯥ, "ꯀꯔꯤꯅꯣ ꯍꯥꯏꯕꯅꯤ ꯑꯩꯅ ꯊꯦꯡꯅꯔꯤꯗꯣ?" ꯍꯪꯉꯝꯃꯤ꯫ ꯃꯗꯨꯗ ꯏꯃꯥꯅ ꯑꯃꯨꯛ ꯑꯁꯨꯝꯅ ꯈꯨꯝꯃꯛꯏ, "ꯏꯕꯨꯡꯉꯣ, ꯅꯌꯨꯗꯣ ꯊꯛꯆꯜꯂꯒ ꯑꯁ꯭ꯋꯥꯏꯗ ꯋꯥ ꯆꯕꯦꯡ ꯆꯕꯦꯡ ꯉꯥꯡꯉꯛꯀꯅꯨ꯫ ꯇꯤꯚꯤ ꯉꯥꯏꯍꯥꯛ ꯌꯦꯡꯒꯦ, ꯅꯄꯥ ꯁꯥꯎꯔꯛꯀꯅꯤ, ꯇꯨꯃꯤꯟꯅ ꯂꯩꯌꯨ꯫ ꯆꯠꯂꯣ, ꯆꯥꯛ ꯆꯥꯊꯣꯛꯎꯔꯣ, ꯑꯗꯨꯒ ꯄꯣꯊꯥꯔꯣ" ꯍꯥꯏꯔꯛꯈꯤ꯫ ꯑꯩꯅ ꯑꯃꯨꯛ "ꯏꯃꯥ, ꯑꯩꯅ ꯍꯥꯏꯖ ꯊꯥꯖꯔꯝꯗꯕꯗꯤ ꯌꯥꯏ, ꯑꯗꯣ ꯉꯁꯤꯒꯤ ꯅꯨꯃꯤꯠꯁꯤꯗꯤ ꯑꯉꯛꯄꯅꯤꯀꯣ" ꯍꯥꯏꯗꯅ ꯑꯩꯁꯨ ꯅꯨꯃꯤꯠꯇꯣ ꯉꯥꯎꯔꯤ ꯐꯩꯔꯤ ꯆꯥꯛ ꯈꯔ ꯆꯥꯊꯣꯛꯑꯒ ꯑꯩꯁꯨ ꯐꯃꯨꯡꯗ ꯇꯨꯝꯕ ꯑꯗꯨꯝ ꯆꯪꯉꯝꯃꯤ꯫ ꯅꯨꯃꯤꯠꯇꯨꯗꯤ ꯑꯩꯁꯦ ꯑꯍꯤꯡꯗ ꯂꯣꯛ ꯄꯨꯈꯨꯗ ꯈꯨꯕꯗꯒꯤ ꯍꯛꯆꯥꯡꯁꯦ ꯎꯞꯁꯜꯂꯒ ꯇꯨꯝꯃꯝꯃꯤ꯫ ꯑꯗꯨꯝꯅ ꯇꯨꯝꯕꯒꯤꯔꯁꯨ ꯈꯪꯗꯦ, ꯑꯍꯤꯡꯗ ꯑꯩꯁꯦ ꯏꯃꯥꯅ ꯍꯥꯏꯕꯗ ꯑꯩꯁꯦ ꯀꯤ ꯀꯤ ꯍꯥꯏꯗꯅ ꯌꯥꯝꯅ ꯀꯞꯄꯛꯏ ꯍꯥꯏ꯫ ꯇꯧꯕꯇꯕꯨ ꯑꯩꯗꯤ ꯏꯁꯥꯗ ꯒ꯭ꯌꯥꯟ ꯃꯦꯟ ꯑꯃꯠꯇ ꯇꯥꯗ꯭ꯔꯦ꯫ ꯍꯦꯛ ꯇꯨꯝꯊꯈꯤꯕꯗꯒꯤ ꯅꯣꯡꯉꯥꯜꯂꯀꯥꯟꯗ ꯃꯤꯀꯞ ꯊꯣꯔꯛꯑꯝꯃꯤ꯫ ꯇꯨꯝꯕ ꯍꯦꯛ ꯍꯧꯒꯠꯂꯛꯄꯒ ꯑꯩꯁꯦ ꯍꯣꯇꯦꯜꯗꯒꯤ ꯇꯟ ꯆꯥ ꯈꯔ ꯊꯛꯑꯒ ꯊꯕꯛ ꯃꯐꯝꯗ ꯑꯃꯨꯛ ꯆꯠꯂꯝꯃꯤ꯫ ꯊꯕꯛ ꯃꯐꯝꯗꯁꯨ ꯉꯔꯥꯡ ꯑꯩꯅ ꯍꯜꯂꯛꯄꯗ ꯂꯥꯜꯂꯛꯄ ꯂꯝꯕꯦꯜ ꯑꯗꯥꯏꯗ ꯀꯔꯤ ꯀꯔꯤꯅꯣ ꯂꯥꯏꯒꯤ ꯑꯣꯏꯕ ꯄꯣꯠꯂꯝ ꯈꯔ ꯊꯥꯗꯣꯛꯑꯝꯃꯤ꯫ ꯍꯦꯛ ꯌꯦꯡꯕꯗꯁꯨ ꯂꯥꯏꯇꯤꯟ ꯁꯥꯟꯅꯔꯝꯕꯒꯤ ꯃꯑꯣꯡꯗꯧꯅꯁꯨ ꯇꯧꯏ ꯍꯥꯏꯗꯅ ꯃꯌꯥꯝꯁꯦ ꯋꯥꯔꯤ ꯁꯨꯝ ꯁꯥꯟꯅꯔꯒ ꯂꯩꯔꯝꯃꯤ꯫ ꯃꯗꯨꯗ ꯑꯩꯁꯨ ꯃꯈꯣꯏꯒꯤ ꯋꯥꯔꯤꯗꯨꯗ ꯌꯥꯎꯁꯜꯂꯝꯃꯤ꯫ ꯈꯪꯗꯦ, ꯉꯔꯥꯡꯗꯤ ꯑꯩꯁꯨ ꯃꯐꯝ ꯑꯗꯨ ꯂꯥꯜꯂꯒ ꯌꯨꯝꯂꯣꯝꯗ ꯍꯜꯂꯛꯄꯗ ꯀꯔꯤꯅꯣ ꯑꯀꯤꯕ ꯈꯔ ꯊꯦꯡꯅꯔꯛꯏ꯫ ꯃꯗꯨꯒꯤ ꯃꯐꯝꯗꯨ ꯅꯍꯥꯟꯈꯩꯗꯤ ꯀꯔꯤꯃꯠꯇ ꯇꯧꯗꯕꯅꯤ꯫ ꯑꯗꯨꯕꯨ ꯉꯔꯥꯡꯗꯤ ꯃꯐꯝ ꯖꯒꯥꯗꯨ ꯀꯔꯤꯅꯣꯃ ꯏꯇꯧ ꯇꯧꯏ ꯍꯥꯏꯔꯝꯃꯤ꯫ ꯊꯕꯛ ꯁꯨꯃꯤꯟꯅꯕ ꯑꯍꯜ ꯑꯃꯅ ꯑꯃꯨꯛ ꯑꯁꯨꯝꯅ ꯈꯨꯝꯃꯛꯏ, "ꯂꯩꯔꯛ ꯈꯨꯗꯤꯡꯒꯤꯁꯨ ꯏꯒꯨꯝꯕ ꯂꯥꯏ ꯇꯤꯟꯒꯤ ꯑꯣꯏꯕ ꯄꯣꯠꯂꯝ ꯈꯔ ꯆꯥꯏ ꯆꯥꯏꯗꯨꯅ ꯆꯠꯈꯤꯕꯒꯤ ꯃꯑꯣꯡꯗ ꯂꯩꯔꯝꯃꯤꯅꯁꯨ ꯍꯥꯏꯅꯩ꯫ ꯉꯔꯥꯡꯗꯤ ꯀ꯭ꯂꯕꯇꯁꯨ ꯃꯥꯏꯞ ꯇꯧꯔꯒ ꯂꯥꯎꯊꯣꯛꯈꯤ ꯍꯥꯏ꯫ ꯃꯁꯤꯒꯨꯝꯕ ꯊꯕꯛꯁꯦ ꯇꯧꯕꯤꯒꯅꯨ, ꯀꯔꯤꯒꯨꯝꯕ ꯂꯩꯀꯥꯏꯗ ꯍꯟꯖꯟ ꯍꯟꯖꯟ ꯊꯕꯛ ꯊꯧꯔꯝ ꯑꯁꯤ ꯃꯈꯥ ꯇꯥꯅ ꯇꯧꯔꯛꯑꯕꯗꯤ ꯀ꯭ꯂꯕꯅ ꯃꯤꯑꯣꯏ ꯑꯗꯨ ꯊꯦꯡꯅꯔꯕꯗꯤ ꯂꯩꯀꯥꯏꯗꯒꯤ ꯇꯥꯟꯊꯣꯛꯀꯅꯤ ꯍꯥꯏꯗꯅ ꯃꯥꯌꯦꯞ ꯄꯥꯜꯂꯒ ꯂꯥꯎꯊꯣꯛꯈ꯭ꯔꯕ ꯃꯥꯜꯂꯦ" ꯍꯥꯏꯗꯅ ꯑꯍꯜ ꯑꯗꯨꯅꯁꯨ ꯋꯥꯔꯤ ꯇꯝꯃꯛꯈꯤ꯫ ꯋꯥꯐꯝ ꯑꯗꯨꯗ ꯑꯩꯅ ꯑꯃꯨꯛ ꯑꯁꯨꯝꯅ ꯍꯥꯏꯔꯝꯃꯤ, "ꯑꯗꯨ ꯆꯤꯡꯅꯕ ꯃꯤꯗꯤ ꯁꯣꯏꯗꯅ ꯂꯩꯔꯝꯒꯅꯤ꯫ ꯑꯩꯈꯣꯏꯗꯒꯤꯗꯤ ꯈꯔꯁꯨ ꯂꯥꯞꯄꯕꯅꯤꯅ ꯀꯅꯥꯅꯣꯁꯨ ꯈꯪꯗꯦ ꯑꯩꯈꯣꯏꯁꯨ꯫ ꯑꯗꯣ ꯃꯈꯣꯏ ꯑꯗꯥꯏꯒꯤ ꯃꯤꯅꯗꯤ ꯆꯤꯡꯅꯕ ꯃꯤ ꯈꯔꯗꯤ ꯁꯣꯏꯗꯅ ꯂꯩꯔꯝꯒꯅꯤ" ꯍꯥꯏꯔꯝꯃꯤ꯫ ꯈꯔ ꯑꯃꯅ ꯑꯃꯨꯛ ꯑꯁꯨꯝꯅ ꯈꯨꯝꯃꯛꯏ, "ꯂꯩꯕꯖꯥꯠꯅꯤ, ꯑꯗꯣ ꯃꯈꯣꯏꯁꯨ ꯇꯥꯟꯖꯥ ꯑꯃ ꯉꯥꯏꯔꯤꯕ ꯑꯣꯏꯔ ꯃꯥꯜꯂꯦ" ꯍꯥꯏꯔꯛꯈꯤ꯫ ꯑꯁꯨꯝꯅ ꯅꯨꯃꯤꯠ ꯅꯨꯡꯇꯤ ꯈꯨꯗꯤꯡꯒꯤ ꯂꯥꯏ ꯁꯥꯟꯅꯕ ꯃꯤꯑꯣꯏ ꯑꯗꯨꯅ ꯂꯩꯀꯥꯏ ꯑꯗꯨꯗ ꯚꯨꯠ ꯁꯥꯟꯅꯕ ꯍꯧꯔꯛꯄꯗꯒꯤ ꯂꯩꯀꯥꯏꯗꯨꯒꯤ ꯑꯣꯏꯅ ꯂꯩꯔꯛ ꯑꯅꯤ ꯑꯍꯨꯝꯗꯤ ꯑꯁꯨꯛꯀꯤ ꯃꯇꯤꯛ ꯇꯝꯅꯔꯝꯃꯤ꯫ ꯇꯝꯅꯕꯗ ꯅꯠꯇꯅ ꯄꯩꯁꯥ ꯃꯥꯡꯕ, ꯊꯝꯐꯝ ꯊꯝꯐꯝꯕ ꯄꯣꯠ ꯆꯩꯁꯤꯡ ꯊꯣꯡꯒꯥꯟꯗ ꯈꯔ ꯂꯩꯔꯝ, ꯃꯤ ꯑꯃꯒꯤ ꯃꯌꯨꯝꯗ ꯈꯔ ꯍꯦꯛ ꯊꯅꯝ, ꯃꯁꯤꯒꯨꯝꯕ ꯃꯇꯧ ꯀꯌꯥ ꯑꯁꯤꯗ ꯌꯨꯝꯊꯪꯅꯕ ꯃꯈꯣꯏ ꯃꯁꯦꯟ ꯐꯥꯎ ꯄꯨꯈꯠ ꯇꯥꯈꯠꯅꯕ ꯃꯇꯧ ꯀꯌꯥ ꯑꯁꯤ ꯇꯧꯔꯛꯈꯤ꯫ ꯉꯛꯂꯤꯕꯗꯤ ꯈꯠꯅꯔꯤꯕ ꯃꯈꯣꯏ ꯃꯁꯦꯟꯁꯤ ꯐꯥꯎ ꯈꯠꯅꯔꯤꯉꯩ ꯆꯔꯛ ꯑꯗꯨꯗ ꯃꯈꯣꯏ ꯃꯈꯣꯏꯁꯤ ꯃꯁꯥꯗ ꯒ꯭ꯌꯥꯟ ꯇꯥꯖꯗꯦ ꯍꯥꯏ꯫ ꯈꯠꯅ ꯆꯩꯅꯕ ꯂꯣꯏꯔꯕ ꯃꯇꯨꯡ ꯀꯣꯟꯅ ꯒ꯭ꯌꯥꯟ ꯂꯥꯛꯏ ꯍꯥꯏ꯫ ꯃꯁꯤꯅ ꯇꯥꯛꯄꯗꯤ ꯈꯠꯅ ꯆꯩꯅꯍꯜꯂꯤꯕꯁꯤꯁꯨ ꯂꯥꯏ ꯁꯥꯟꯅꯔꯤꯕ ꯃꯤꯑꯣꯏ ꯑꯁꯤꯅ ꯃꯥꯅ ꯑꯣꯏꯅꯅ ꯁꯤꯟꯕꯅꯤ ꯇꯥꯛꯄꯅꯤ꯫ ꯂꯩꯀꯥꯏ ꯑꯗꯨꯗ ꯑꯩꯒꯁꯨ ꯇꯤꯟꯅꯕ ꯏꯃꯥꯟꯅꯕ ꯈꯔꯁꯨ ꯂꯩ꯫ ꯃꯈꯣꯏꯗ ꯑꯩꯅ ꯊꯧꯗꯣꯛꯇꯨ ꯃꯇꯧ ꯀꯔꯝꯅ ꯊꯣꯛꯈꯤꯕꯅꯣ ꯍꯪꯉꯨꯕꯗ, ꯏꯃꯥꯟꯅꯕꯁꯤꯡ ꯑꯗꯨꯅ ꯑꯁꯨꯝꯅ ꯈꯨꯝꯃꯛꯏ, "ꯚꯥꯏ, ꯑꯩꯈꯣꯏꯁꯨ ꯃꯤꯑꯣꯏꯗꯨ ꯀꯅꯥꯅꯣ ꯍꯥꯏꯗꯅ ꯀꯟꯅ ꯊꯤꯗꯣꯛꯂꯤ꯫ ꯉꯛꯂꯤꯕꯗꯤ ꯑꯍꯤꯡ ꯇꯨꯝꯗꯈꯩ ꯁꯣꯔꯣꯛꯇꯨꯗ ꯂꯨꯝꯃꯒ ꯂꯩꯔꯒꯁꯨ ꯂꯥꯏ ꯁꯥꯟꯅꯔꯤꯕ ꯃꯤꯑꯣꯏ ꯑꯗꯨꯅ ꯍꯦꯛꯇ ꯈꯪꯕ꯭ꯔꯥ ꯈꯪꯗꯦ꯫ ꯅꯨꯃꯤꯠꯇꯨ ꯑꯩꯈꯣꯏ ꯑꯩꯈꯣꯏꯒꯤ ꯏꯁꯥꯗ ꯊꯕꯛ ꯑꯋꯥꯕ ꯑꯃ ꯁꯨꯔꯨꯕꯒꯤ ꯃꯑꯣꯡꯗ ꯑꯩꯈꯣꯏ ꯑꯩꯈꯣꯏꯒꯤ ꯏꯁꯥꯁꯦ ꯄꯨꯛꯇꯦꯛ ꯍꯦꯛ ꯇꯦꯛꯏ꯫ ꯀꯣꯟꯅ ꯅꯣꯡꯉꯥꯜꯂꯒꯅ ꯍꯦꯛꯇ ꯐꯈꯤ꯫ ꯑꯗꯨꯕꯨ ꯅꯣꯡꯃꯗꯤ ꯏꯃꯥꯟꯅꯕ ꯑꯃꯅ ꯃꯈꯣꯏꯒꯤꯗꯣ ꯁꯣꯔꯣꯛ ꯃꯆꯤꯟꯒ ꯑꯣꯏꯔꯦ꯫ ꯃꯈꯣꯏꯒꯤ ꯄꯥꯟ ꯗꯨꯀꯥꯟ ꯃꯅꯨꯡꯗꯒꯤ ꯇꯨꯃꯤꯟꯅ ꯂꯨꯝꯗꯨꯅ ꯌꯦꯡꯉꯨꯕꯗ, ꯑꯍꯤꯡ ꯊꯦꯡꯉꯀꯥꯟꯗ ꯃꯤꯑꯣꯏ ꯑꯃ ꯁꯣꯔꯣꯛꯇ ꯁꯨꯝ ꯇꯨꯃꯤꯟꯅ ꯆꯠꯈꯤꯕ ꯑꯃ ꯏꯃꯥꯟꯅꯕ ꯑꯗꯨꯅ ꯎꯍꯧꯏ ꯍꯥꯏ꯫ ꯃꯤꯑꯣꯏ ꯑꯗꯨꯒꯤ ꯇꯨꯡꯗꯁꯨ ꯃꯁꯛꯇꯤ ꯎꯗꯕ ꯀꯔꯤꯅꯣ ꯈꯪꯗꯕ ꯈꯣꯟꯖꯦꯜ ꯈꯔꯁꯨ ꯉꯔꯪ ꯉꯔꯪ ꯉꯪꯉꯒ ꯏꯟꯅꯈꯤ ꯍꯥꯏ꯫ ꯃꯤꯑꯣꯏ ꯑꯗꯨꯅ ꯈꯣꯟꯖꯦꯜ ꯀꯛꯊꯣꯛꯄ ꯃꯁꯛ ꯎꯗꯕꯁꯤꯡ ꯑꯗꯨꯗꯁꯨ ꯃꯆꯤꯟꯗ ꯑꯁꯨꯝꯅ ꯁꯣꯟ ꯁꯣꯟꯗꯨꯅ ꯆꯠꯈꯤ ꯍꯥꯏ, "ꯅꯈꯣꯏꯒꯤ ꯅꯆꯤꯟꯖꯥꯛ ꯄꯤꯔꯒꯦ꯫ ꯁꯥꯎꯔꯅꯨ, ꯂꯥꯛꯑꯣ, ꯂꯥꯛꯑꯣ, ꯑꯩꯒꯤ ꯅꯥꯛꯇ ꯏꯟꯅꯔꯛꯑꯣ" ꯍꯥꯏꯗꯅ ꯃꯆꯤꯟꯗ ꯁꯣꯟ ꯁꯣꯟꯗꯨꯅ ꯁꯨꯝ ꯆꯠꯈꯤ ꯍꯥꯏꯗꯅ ꯏꯃꯥꯟꯅꯕ ꯑꯗꯨꯅ ꯑꯩꯈꯣꯏꯗ ꯋꯥꯔꯤ ꯇꯝꯃꯛꯈꯤ꯫ ꯇꯁꯦꯡꯅ ꯍꯥꯏꯔꯕꯗ ꯏꯃꯥꯟꯅꯕ ꯑꯗꯨꯅ ꯇꯝꯃꯛꯏꯕ ꯋꯥꯔꯤꯗꯨꯗ ꯑꯋꯣꯏꯕꯕꯨ ꯑꯣꯏꯔꯣ, ꯑꯣꯏꯗꯕꯕꯨ ꯑꯣꯏꯔꯣ, ꯍꯦꯛ ꯇꯥꯕꯗ ꯑꯩꯈꯣꯏꯁꯨ ꯏꯁꯥ ꯏꯁꯥꯗ ꯇꯨ ꯆꯣꯡꯈꯤꯕ ꯈꯪꯍꯧꯗꯦ꯫ ꯑꯗꯨꯒ ꯋꯥꯐꯝ ꯑꯃꯅ ꯂꯥꯏ ꯁꯥꯟꯅꯔꯤꯕ ꯃꯤꯑꯣꯏ ꯑꯗꯨꯅ ꯃꯥꯅ ꯂꯥꯏ ꯁꯥꯟꯅꯕ ꯍꯦꯛ ꯊꯣꯔꯛꯄꯗ ꯂꯝꯕꯦꯟ ꯁꯣꯔꯣꯛꯇ ꯂꯩꯕ ꯍꯨꯏꯁꯤꯡ ꯑꯁꯤ ꯃꯐꯝ ꯑꯗꯨꯗ ꯑꯃꯠꯇ ꯈꯣꯡꯗꯦ ꯍꯥꯏ꯫ ꯍꯨꯏꯁꯤꯡ ꯑꯗꯨꯗ ꯐꯥꯎ ꯂꯥꯏ ꯁꯥꯟꯅꯔꯤꯕ ꯃꯤꯑꯣꯏ ꯑꯁꯤꯅ ꯀꯔꯤꯒꯨꯝꯕ ꯃꯥꯒꯤ ꯂꯥꯏꯒꯤ ꯑꯣꯏꯕ ꯄꯣꯠꯁꯛ ꯑꯃ ꯊꯥꯔꯝꯃꯤ꯫ ꯑꯁꯨꯝꯅ ꯁꯨꯝ ꯇꯠꯇꯅ ꯂꯩꯀꯥꯏ ꯑꯗꯨꯗ ꯂꯥꯏ ꯁꯥꯟꯅꯁꯜꯂꯛꯄꯗꯒꯤꯗꯤ ꯅꯨꯃꯤꯗꯥꯡꯒꯤ ꯄꯨꯡ 7-8ꯒ ꯇꯥꯁꯜꯂꯛꯑꯕꯗꯤ ꯃꯐꯝ ꯖꯒꯥꯗꯨ ꯃꯤꯑꯣꯏ ꯑꯃꯠꯇ ꯆꯠꯅꯔꯝꯗꯦ꯫ ꯈꯪꯗꯕ ꯂꯩꯀꯥꯏꯒꯤ ꯃꯤꯑꯣꯏꯁꯤꯡ ꯅꯠꯇꯕ ꯂꯝ ꯑꯇꯩꯗꯒꯤ ꯃꯐꯝꯗꯨ ꯂꯥꯜꯂꯒ ꯆꯠꯈꯤꯕ ꯃꯤ ꯈꯔ ꯈꯛꯇꯪꯗꯤ ꯖꯒꯥꯗꯨ ꯑꯗꯨꯝ ꯐꯥꯎꯔꯒ ꯆꯠꯂꯝꯃꯤ꯫ ꯑꯗꯨꯕꯨ ꯃꯐꯝꯗꯨꯒꯤ ꯋꯥꯔꯤ ꯈꯪꯗꯕ ꯂꯝ ꯑꯇꯩꯗꯒꯤ ꯃꯐꯝ ꯑꯗꯨꯕꯨ ꯂꯥꯜꯂꯒ ꯂꯥꯛꯄ ꯅꯨꯄꯤ ꯑꯃꯗꯤ ꯃꯐꯝ ꯑꯗꯨꯗ ꯅꯣꯡꯃꯗꯤ ꯒꯥꯔꯤ ꯑꯦꯛꯁꯤꯗꯦꯟ ꯊꯣꯛꯇꯨꯅ ꯅꯨꯄꯤ ꯑꯗꯨ ꯌꯥꯝꯅ ꯊꯤꯅ ꯁꯣꯛꯑꯝꯃꯤ꯫ ꯊꯧꯗꯣꯛꯇꯨ ꯊꯣꯛꯈ꯭ꯔꯕ ꯃꯇꯨꯡ ꯀꯣꯟꯅ ꯑꯩꯈꯣꯏꯅ ꯋꯥꯔꯤꯗꯨ ꯁꯨꯝ ꯇꯥꯟꯅꯔꯛꯄꯗ ꯃꯌꯥꯝꯅ ꯑꯁꯨꯝꯅ ꯍꯥꯏꯔꯛꯈꯤ꯫ ꯅꯨꯃꯤꯠꯇꯨ ꯅꯨꯄꯤꯗꯨꯅ ꯄꯨꯡꯁꯨ ꯉꯜꯂꯤ, ꯄꯨꯡ 8 ꯈꯔ ꯍꯦꯟꯕꯗ ꯉꯥꯏꯔꯤ ꯍꯥꯏꯗꯅ ꯃꯥꯁꯨ ꯋꯥꯈꯟꯗ ꯀꯔꯤꯁꯨ ꯈꯟꯗꯅ ꯒꯥꯔꯤ ꯃꯆꯥꯗ ꯃꯇꯣꯝꯗ ꯁꯨꯝ ꯊꯧꯔꯛꯄꯗ ꯍꯧꯖꯤꯛꯀꯤ ꯂꯥꯏ ꯁꯥꯟꯅꯐꯝ ꯃꯐꯝ ꯖꯒꯥꯁꯤ ꯌꯧꯁꯤꯜꯂꯛꯄꯗ ꯅꯨꯄꯤꯗꯨꯅ ꯊꯧꯔꯤꯕ ꯒꯥꯔꯤꯗꯨꯒꯤ ꯍꯦꯗꯂꯥꯏꯠꯁꯤ ꯈꯞꯄꯛꯏ ꯍꯥꯏ꯫ ꯃꯇꯝ ꯑꯗꯨꯐꯥꯎ ꯅꯨꯄꯤꯗꯨ ꯀꯔꯤꯁꯨ ꯈꯟꯗꯅ ꯒꯥꯔꯤꯗꯨ ꯁꯨꯝ ꯊꯧꯔꯛꯄꯗ ꯃꯐꯝ ꯖꯒꯥꯗꯨ ꯈꯔ ꯍꯦꯛ ꯂꯥꯟꯊꯣꯔꯛꯄꯗ ꯅꯨꯄꯤꯗꯨꯅ ꯊꯧꯔꯤꯕ ꯒꯥꯔꯤ ꯑꯦꯛꯇꯤꯚꯥ ꯑꯗꯨꯒꯤ ꯒꯥꯔꯤ ꯍꯣꯔꯣꯟꯗꯨ ꯃꯁꯥ ꯃꯇꯣꯝꯗ ꯁꯨꯝ ꯇꯤꯠ ꯇꯤꯠ ꯍꯣꯔꯣꯟ ꯄꯤꯔꯛꯏ ꯍꯥꯏ꯫ ꯑꯗꯨꯒ ꯃꯥꯒꯤ ꯒꯥꯔꯤ ꯃꯃꯥꯏꯗꯨꯁꯨ ꯃꯨꯛꯄ ꯍꯥꯏꯕ ꯑꯃꯠꯇ ꯌꯥꯈꯤꯗꯦ ꯍꯥꯏ꯫ ꯃꯇꯧ ꯑꯁꯨꯝꯅ ꯇꯧꯔꯛꯄꯗꯒꯤ ꯅꯨꯄꯤꯗꯨꯁꯨ ꯄꯥꯈꯠꯂꯛꯄꯗꯒꯤ ꯁꯣꯔꯣꯛ ꯃꯇꯥꯏꯗ ꯁꯥꯕ ꯄꯥꯟ ꯗꯨꯀꯥꯟ ꯑꯃꯗ ꯒꯥꯔꯤꯗꯨ ꯂꯣꯡꯁꯤꯜꯂꯝꯃꯤ꯫ ꯅꯨꯄꯤꯗꯨꯅ ꯃꯐꯝ ꯑꯗꯨꯗ ꯉꯥꯏꯍꯥꯛ ꯃꯁꯥꯗꯨ ꯒ꯭ꯌꯥꯟ ꯇꯥꯔꯤꯉꯩ ꯆꯔꯛ ꯑꯗꯨꯗꯁꯨ ꯃꯥꯒꯤ ꯒꯥꯔꯤꯗꯨ ꯑꯃꯨꯛꯀꯁꯨ ꯂꯛꯅꯕꯣꯏ ꯀꯩꯕꯣꯏ ꯒꯥꯔꯤꯒꯤ ꯍꯣꯔꯣꯜ ꯑꯗꯨ ꯇꯤꯠ ꯇꯤꯠ ꯂꯦꯞꯇꯈꯩ ꯈꯣꯡꯉꯛꯏ ꯍꯥꯏ꯫ ꯃꯇꯧ ꯀꯌꯥꯗꯨꯗ ꯅꯨꯄꯤꯗꯨꯁꯨ ꯉꯥꯏꯍꯥꯛ ꯒ꯭ꯌꯥꯟ ꯇꯥꯔꯝꯃꯒ ꯃꯐꯝ ꯑꯗꯨꯗ ꯃꯥꯁꯨ ꯄꯥꯈꯠꯂꯛꯄꯗꯒꯤ ꯃꯁꯥꯗꯨ ꯑꯗꯨꯝ ꯒ꯭ꯌꯥꯟ ꯃꯥꯡꯈꯤ꯫ ꯉꯥꯏꯍꯥꯛ ꯂꯩꯔꯒꯗꯤ ꯂꯩꯀꯥꯏꯒꯤ ꯃꯤꯑꯣꯏꯁꯤꯡꯁꯨ ꯃꯈꯣꯜ ꯑꯃ ꯇꯥꯈꯤ ꯍꯥꯏꯗꯅ ꯁꯨꯝ ꯊꯣꯡꯅꯔꯛꯄꯗ ꯅꯨꯄꯤꯗꯨ ꯊꯦꯡꯅꯈꯤꯕꯅꯤ ꯍꯥꯏꯗꯅ ꯀꯣꯟꯅ ꯑꯩꯈꯣꯏꯗ ꯋꯥꯔꯤ ꯁꯥꯔꯛꯈꯤ꯫ ꯑꯁꯨꯝꯅ ꯅꯣꯡꯃ ꯅꯣꯡꯃꯒꯤ ꯃꯐꯝ ꯖꯒꯥꯗꯨ ꯇꯝꯊꯤꯕ ꯃꯐꯝ ꯑꯃ ꯑꯣꯜꯂꯛꯈꯤ꯫ ꯐꯅ ꯀꯨꯏꯔꯐꯥꯎ ꯖꯒꯥꯗꯨ ꯃꯤ ꯂꯥꯜꯂꯒ ꯆꯠꯄ ꯉꯝꯅꯔꯝꯗꯦ꯫ ꯃꯁꯤꯒꯤ ꯃꯇꯨꯡ ꯊꯥ 3-4ꯒꯤ ꯃꯇꯨꯡꯗꯗꯤ ꯖꯒꯥꯗꯨ ꯀꯔꯤꯁꯨ ꯇꯧꯗ꯭ꯔꯦ ꯍꯥꯏꯗꯅ ꯍꯥꯟꯅꯒꯨꯝ ꯃꯤ ꯑꯗꯨꯝ ꯆꯠꯅꯕ ꯍꯧꯔꯝꯃꯤ꯫ ꯑꯩꯅ ꯖꯒꯥ ꯑꯗꯥꯏꯗ ꯂꯩꯕ ꯏꯃꯥꯟꯅꯕꯁꯤꯡꯗꯁꯨ ꯍꯪꯉꯨꯕꯗ ꯏꯃꯥꯟꯅꯕꯁꯤꯡ ꯑꯗꯨꯅꯁꯨ ꯍꯧꯖꯤꯛꯇꯤ ꯀꯔꯤꯁꯨ ꯇꯧꯗ꯭ꯔꯦ, ꯃꯤ ꯑꯗꯨꯝ ꯊꯣꯛꯅꯕ ꯍꯧꯔꯕꯅꯤ ꯍꯥꯏꯔꯛꯈꯤ꯫ ꯇꯁꯦꯡꯕꯗꯤ ꯑꯩꯅ ꯊꯕꯛ ꯁꯨꯔꯨꯔꯒ ꯌꯨꯝꯗ ꯍꯜꯂꯛꯄꯁꯦ ꯍꯧꯖꯤꯛꯀꯤ ꯂꯝꯕꯦꯟ ꯁꯣꯔꯣꯛꯁꯦ ꯂꯥꯜꯂꯒ ꯂꯥꯛꯑꯕꯗꯤ ꯌꯨꯝ ꯌꯧꯕꯁꯦ ꯈꯔ ꯑꯗꯨꯝ ꯅꯛꯑꯝꯃꯤ꯫ ꯑꯗꯨꯕꯨ ꯃꯐꯝ ꯖꯒꯥꯗꯨ ꯃꯇꯧ ꯑꯗꯨꯝꯅ ꯍꯦꯛ ꯑꯣꯏꯔꯛꯄꯗꯒꯤꯗꯤ ꯑꯩꯁꯨ ꯌꯨꯝꯊꯪꯅꯕꯒꯤ ꯁꯥꯏꯀꯜ ꯑꯃ ꯋꯥꯏꯔꯒ ꯀꯣꯏꯊꯣꯛꯑꯒ ꯌꯨꯝꯗ ꯍꯜꯂꯛꯑꯝꯃꯤ꯫ ꯅꯣꯡꯃꯗꯤ ꯑꯩꯈꯣꯏꯅ ꯁꯥꯔꯤꯕ ꯌꯨꯝ ꯑꯗꯨ ꯃꯄꯨꯡ ꯐꯥꯅ ꯂꯣꯏꯁꯤꯜꯂꯛꯄꯗꯒꯤ ꯌꯨꯝꯕꯨ ꯇꯥꯃꯣꯗꯨꯅ ꯆꯥꯛ ꯆꯔꯥ ꯑꯃ ꯆꯥꯁꯤ, ꯉꯥꯅꯨ ꯂꯥꯕ ꯑꯃ ꯃꯥ ꯄꯨꯊꯣꯛꯀꯦ ꯍꯥꯏꯔꯛꯄꯗꯒꯤ ꯅꯨꯃꯤꯠꯇꯨ ꯑꯩꯈꯣꯏ ꯀꯥꯡꯕꯨꯁꯤ ꯃꯐꯝ ꯑꯗꯨꯗ ꯆꯥꯛ ꯆꯔꯥ ꯑꯃ ꯆꯥꯅꯔꯝꯃꯤ꯫ ꯊꯕꯛ ꯁꯨꯕ ꯃꯁꯦꯟ ꯄꯨꯜꯂꯛꯄꯒꯤ ꯍꯧꯅꯁꯥ ꯆꯥꯛ ꯆꯥꯔꯤꯕꯗꯨ ꯌꯨꯁꯨ ꯑꯗꯨꯝ ꯌꯥꯎꯔꯝꯃꯤ꯫ ꯑꯩꯅꯁꯨ ꯌꯨꯒ ꯈꯔ ꯄꯥꯝꯖꯕꯒ ꯅꯨꯃꯤꯠꯇꯨꯗꯤ ꯉꯥꯎꯈꯩ ꯑꯩꯁꯨ ꯌꯨꯗꯣ ꯊꯛꯄ ꯌꯥꯕ ꯊꯛꯆꯜꯂꯝꯃꯤ꯫ ꯑꯗꯨꯝꯅ ꯑꯩꯁꯨ ꯌꯨꯗꯣ ꯇꯞ ꯇꯥꯕ ꯃꯈꯩ ꯊꯛꯆꯜꯂꯨꯕꯗꯒꯤ ꯆꯥꯛꯁꯨ ꯆꯥꯗ ꯉꯥꯎꯕ ꯍꯦꯟꯃꯜꯂꯛꯄꯗꯒꯤ ꯑꯩꯁꯨ ꯒ꯭ꯌꯥꯟ ꯇꯥꯗꯅ ꯇꯨꯝꯊꯈꯤ꯫ ꯀꯣꯟꯅ ꯑꯩꯅ ꯒ꯭ꯌꯥꯟ ꯇꯥꯔꯛꯄꯗꯗꯤ ꯑꯩꯈꯣꯏꯅ ꯁꯥꯔꯤꯕ ꯌꯨꯝ ꯑꯗꯨꯗ ꯄꯨꯡ ꯐꯅ ꯊꯦꯡꯉ ꯐꯥꯎ ꯑꯩꯈꯣꯏꯒꯤ ꯆꯥꯛ ꯆꯥꯅꯐꯝ ꯃꯐꯝ ꯑꯗꯨꯗ ꯑꯩꯁꯦ ꯇꯨꯝꯃꯒ ꯂꯩꯔꯝꯃꯤ꯫ ꯑꯩꯅ ꯃꯤꯀꯞ ꯍꯦꯛ ꯊꯣꯔꯛꯄꯗ ꯑꯩꯈꯣꯏ ꯊꯕꯛ ꯁꯨꯃꯤꯟꯅꯕ ꯀꯥꯡꯕꯨꯗꯨꯗꯤ ꯃꯈꯣꯏꯗꯤ ꯑꯃꯠꯇ ꯂꯩꯔꯝꯗꯦ꯫ ꯃꯌꯨꯝ ꯃꯌꯨꯝꯗ ꯂꯣꯏꯅ ꯍꯟꯅꯈꯤ ꯂꯩꯔꯝꯃꯤ꯫ ꯄꯨꯡ ꯌꯦꯡꯉꯨꯕꯗꯁꯨ ꯅꯨꯃꯤꯗꯥꯡꯒꯤ ꯄꯨꯡ 10:30ꯃꯨꯛ ꯇꯥꯔꯒ ꯂꯩꯔꯝꯃꯤ꯫ ꯃꯗꯨꯗ ꯑꯩꯁꯨ ꯍꯥꯏꯔꯤ ꯍꯥꯏꯔꯤ ꯐꯨꯛ ꯂꯥꯎꯅ ꯍꯧꯒꯠꯂꯒ ꯌꯨꯝꯕꯨ ꯇꯥꯃꯣꯗꯨꯗ "ꯇꯥꯃꯣ, ꯑꯩ ꯆꯠꯂꯦ" ꯍꯥꯏꯔꯝꯃꯒ ꯑꯩꯒꯤ ꯁꯥꯏꯀꯜ ꯑꯗꯨ ꯊꯧꯔꯒ ꯌꯨꯝꯂꯣꯝꯗ ꯍꯜꯂꯛꯑꯝꯃꯤ꯫ ꯂꯝꯕꯤ ꯑꯗꯨꯗ ꯁꯥꯏꯀꯜ ꯊꯧꯅ ꯊꯧꯅꯁꯨ ꯋꯥꯈꯟꯗ ꯑꯁꯨꯝꯅꯁꯨ ꯈꯜꯂꯝꯃꯤ, "ꯑꯩꯕꯨ ꯇꯨꯔꯦꯟ ꯋꯥꯡꯃꯁꯤꯗ ꯑꯗꯨꯝ ꯆꯠꯈ꯭ꯔꯁꯤꯔꯥ? ꯅꯠꯇ꯭ꯔꯒ ꯃꯌꯥꯝꯅ ꯒꯥꯔꯤ ꯊꯧꯔꯤꯕ ꯁꯣꯔꯣꯛꯁꯤꯗ ꯑꯗꯨꯝ ꯊꯧꯈ꯭ꯔꯁꯤꯔꯥ? ꯍꯣꯏꯗ, ꯃꯌꯥꯝꯅ ꯆꯠꯅꯔꯤꯕ ꯂꯝꯕꯦꯜ ꯑꯁꯤꯗ ꯑꯗꯨꯝ ꯊꯧꯈ꯭ꯔꯒꯦ꯫ ꯈꯣꯡꯅꯁꯨ ꯆꯠꯀꯗꯕ ꯅꯠꯇꯦ, ꯁꯥꯏꯀꯜꯗ ꯑꯣꯠꯈꯤꯗꯣꯏꯁꯤꯕꯨ" ꯍꯥꯏꯗꯅ ꯑꯩꯁꯨ ꯍꯥꯏꯋꯦꯒꯤ ꯒꯥꯔꯤ ꯆꯤꯟꯈ꯭ꯔꯕ ꯂꯝꯕꯦꯜ ꯑꯗꯨꯗ ꯁꯥꯏꯀꯜ ꯑꯗꯨ ꯁꯨꯝ ꯑꯣꯠꯂꯒ ꯊꯧꯔꯛꯑꯝꯃꯤ꯫ ꯒꯥꯔꯤꯅꯒ ꯄꯤꯠ ꯄꯥꯠ ꯄꯤꯠ ꯄꯥꯠ ꯁꯨꯝ ꯍꯪꯒꯠ ꯍꯟꯗꯥ ꯊꯧꯕꯗꯨꯗ ꯑꯩꯁꯦ ꯌꯨꯅꯒ ꯈꯔ ꯍꯦꯟꯈꯤꯕꯒ ꯑꯩꯒꯤ ꯀꯣꯛꯁꯦ ꯁꯨꯝ ꯇꯞꯅ ꯇꯞꯅ ꯉꯥꯎꯈꯠꯂꯛꯈꯤ꯫ ꯀꯣꯟꯅꯗꯤ ꯑꯩꯁꯨ ꯁꯣꯔꯣꯛ ꯅꯥꯀꯟꯗ ꯉꯥꯏꯍꯥꯛ ꯈꯥꯝꯃꯒ ꯏꯁꯥꯁꯦ ꯆꯨꯝꯅ ꯉꯥꯏꯍꯥꯛ ꯂꯦꯞꯄꯝꯃꯤ꯫ ꯃꯇꯝ ꯑꯗꯨꯐꯥꯎ ꯀꯣꯛꯁꯦ ꯁꯨꯝ ꯉꯥꯎꯈꯠꯂꯛꯄꯗꯒꯤ ꯏꯁꯥ ꯏꯇꯣꯝꯗ ꯋꯥꯈꯜ ꯑꯃ ꯁꯨꯝ ꯇꯧꯖꯔꯝꯃꯤ꯫ ꯉꯁꯤꯗꯤ ꯑꯩꯁꯦ ꯈꯔ ꯍꯦꯟꯖꯟꯈ꯭ꯔꯦ ꯈꯪꯉꯦ꯫ ꯂꯝꯕꯦꯜ ꯑꯁꯤꯗ ꯁꯨꯝ ꯊꯧꯔꯒꯗꯤ ꯑꯩꯁꯦ ꯒꯥꯔꯤꯅ ꯁꯣꯏꯗꯅ ꯊꯦꯡꯖꯤꯜꯂꯅꯤ꯫ ꯁꯣꯛꯀꯗꯕꯒꯤ ꯃꯍꯨꯠ ꯇꯨꯔꯦꯟ ꯋꯥꯡꯃꯁꯤꯗ ꯑꯣꯏꯅ ꯌꯨꯝ ꯌꯧꯅꯕ ꯁꯨꯝ ꯇꯞꯅ ꯇꯞꯅ ꯊꯧꯈ꯭ꯔꯒꯦ ꯈꯟꯗꯨꯅ ꯑꯩꯁꯦ ꯌꯣꯠꯀꯤ ꯊꯣꯡ ꯑꯃ ꯂꯥꯟꯊꯣꯔꯛꯇꯨꯅ ꯑꯩꯅ ꯅꯍꯥꯟꯈꯩ ꯈꯣꯡꯅ ꯍꯜꯂꯛꯑꯝꯕ ꯂꯝꯕꯦꯟ ꯕꯨꯠ ꯁꯥꯟꯅꯐꯝ ꯃꯥꯏꯀꯩ ꯑꯗꯣꯝꯗ ꯑꯣꯏꯅ ꯍꯜꯂꯛꯑꯝꯃꯤ꯫ ꯅꯍꯥꯟꯈꯩꯗꯤ ꯃꯤ ꯐꯅ ꯆꯠꯆꯔꯒꯁꯨ ꯄꯨꯡ ꯉꯜꯂꯤꯕꯅꯤꯅ ꯀꯤꯔꯁꯨ ꯋꯥꯈꯟꯗ ꯈꯔ ꯐꯔꯝꯃꯤ꯫ ꯑꯗꯨꯕꯨ ꯅꯨꯃꯤꯠꯇꯨꯗꯤ ꯄꯨꯡꯁꯨ 11 ꯇꯥꯁꯜꯂꯛꯄꯗꯒꯤ ꯑꯩꯁꯨ ꯋꯥꯈꯟꯗ ꯀꯤꯔꯨꯞ ꯀꯤꯔꯨꯞ ꯀꯔꯤꯒꯨꯝꯕ ꯈꯔ ꯐꯥꯎꯔꯝꯃꯤ꯫ ꯑꯁꯨꯝꯅ ꯁꯥꯏꯀꯜ ꯑꯗꯨ ꯁꯨꯝ ꯊꯧꯔꯛꯄꯗꯨꯅ ꯃꯇꯝ ꯈꯔꯒꯤ ꯃꯃꯥꯡꯗ ꯅꯨꯄꯤ ꯑꯃꯁꯨ ꯒꯥꯔꯤ ꯑꯦꯛꯁꯤꯗꯦꯟ ꯊꯣꯛꯈꯤꯕ ꯃꯐꯝ, ꯕꯨꯠ ꯁꯥꯟꯅꯐꯝ ꯃꯐꯝ ꯖꯒꯥ ꯑꯗꯨ ꯌꯧꯁꯤꯜꯂꯛꯑꯝꯃꯤ꯫ ꯑꯩꯁꯨ ꯏꯁꯥꯁꯦ ꯌꯨꯒꯤ ꯅꯤꯁꯥꯅ ꯍꯟꯈꯤꯕꯒ ꯀꯣꯛꯁꯤꯅ ꯉꯥꯎꯔꯤ ꯉꯥꯎꯔꯤ ꯇꯧꯕꯒ ꯈꯔꯒ ꯀꯤꯊꯤꯛ ꯀꯤꯔꯨꯝ ꯃꯐꯝ ꯑꯗꯨ ꯂꯥꯜꯂꯒ ꯁꯥꯏꯀꯜꯁꯦ ꯊꯧꯔꯛꯀꯅꯤ ꯈꯟꯕꯗ ꯏꯁꯥꯁꯦ ꯈꯣꯏꯗꯧꯁꯦ ꯄꯨꯛꯁꯥꯎꯗ ꯁꯥꯎꯒꯠꯂꯝꯃꯤ꯫ ꯉꯥꯏꯍꯥꯛꯀꯤ ꯃꯇꯨꯡꯗꯗꯤ ꯃꯐꯝ ꯖꯒꯥꯗꯨ ꯍꯦꯛ ꯌꯧꯔꯛꯄꯒꯗꯤ ꯑꯩꯒꯤ ꯁꯥꯏꯀꯜꯒꯤ ꯆꯀꯥ ꯃꯅꯨꯡꯁꯤꯗ ꯅꯨꯡ ꯑꯃ ꯄꯟꯕꯒꯤ ꯃꯑꯣꯡꯗ ꯁꯥꯏꯀꯜ ꯑꯗꯨ ꯀꯦꯗ꯭ꯔꯛ ꯀꯦꯗ꯭ꯔꯛ ꯑꯩꯁꯦ ꯇꯨꯒꯦ ꯇꯧꯔꯝꯃꯤ꯫ ꯑꯣꯏꯔꯤꯕ ꯃꯇꯧ ꯑꯗꯨꯗ ꯑꯩꯁꯨ ꯑꯗꯨꯝ ꯈꯪꯖꯔꯝꯃꯤ꯫ ꯃꯐꯝ ꯑꯁꯤ ꯌꯧꯔꯛꯄꯒꯅꯤ ꯇꯧꯔꯛꯏꯕꯁꯤ꯫ ꯉꯁꯤꯒꯤ ꯅꯨꯃꯤꯠꯁꯦ ꯑꯩꯁꯦ ꯁꯣꯏꯗ꯭ꯔꯦꯗꯅ ꯈꯜꯂꯝꯃꯤ꯫ ꯉꯥꯏꯍꯥꯛ ꯂꯩꯔꯒꯗꯤ ꯑꯃꯨꯛꯁꯨ ꯑꯩꯅ ꯊꯧꯔꯤꯕ ꯁꯥꯏꯀꯜ ꯁꯤꯠ ꯃꯅꯤꯡꯁꯤꯗ ꯑꯃꯨꯛ ꯃꯤꯑꯣꯏ ꯑꯃ ꯐꯠ ꯂꯥꯎꯅ ꯆꯣꯡꯈꯠꯂꯝꯃꯒ ꯑꯃꯨꯛ ꯆꯣꯡꯊꯈꯤꯕꯒꯤ ꯃꯑꯣꯡꯗ ꯑꯩꯉꯣꯟꯗ ꯁꯥꯟꯅꯕ ꯍꯧꯔꯛꯈꯤ꯫ ꯑꯩꯁꯨ ꯑꯣꯏꯔꯤꯕ ꯃꯇꯧ ꯀꯌꯥꯗꯨꯗ ꯃꯤꯠꯇꯒꯤ ꯄꯤ ꯇꯥꯔꯛꯇꯦ ꯈꯥꯛꯄ ꯃꯈꯩ ꯂꯦꯞꯄ ꯂꯩꯇꯅ ꯁꯥꯏꯀꯜꯁꯦ ꯀꯟꯅ ꯀꯟꯅ ꯑꯗꯨꯝ ꯑꯣꯠꯂꯝꯃꯤ꯫ ꯅꯥꯛꯌꯦꯠꯁꯨ ꯋꯥꯔꯛ ꯃꯣꯡꯁꯣꯡ ꯉꯥꯛꯇꯅꯤ꯫ ꯁꯣꯡꯂꯕ ꯋꯥꯔꯛ ꯃꯣꯡꯁꯣꯡ ꯃꯔꯛ ꯑꯗꯨꯗꯒꯤꯁꯨ ꯑꯩꯉꯣꯟꯗ ꯀꯔꯤꯒꯨꯝꯕ ꯄꯣꯠꯁꯛ ꯑꯃꯅ ꯇꯥꯟꯅꯔꯛꯄꯗꯧꯅ ꯁꯣꯛ ꯕ꯭ꯔꯦꯛ ꯀꯤꯔꯕ ꯁꯞꯇ꯭ꯔ ꯑꯃꯗ ꯎꯅꯥ ꯋꯥꯅꯥꯁꯤꯡ ꯑꯗꯨ ꯍꯥꯏ ꯅꯣꯝꯕ ꯇꯧꯗꯨꯅ ꯇꯥꯟꯅꯔꯛꯑꯝꯃꯤ꯫ ꯑꯗꯨꯝꯅ ꯁꯨꯝ ꯇꯧꯔꯛꯄꯗꯨꯅ ꯀꯣꯟꯅꯗꯤ ꯎꯆꯤꯟ ꯅꯥꯆꯤꯟ ꯆꯨꯏꯊꯦꯛ ꯂꯥꯏ ꯍꯔꯥꯎꯐꯝ ꯂꯩꯔꯛ ꯍꯥꯏꯗꯅ ꯈꯪꯅꯕ ꯂꯝꯂꯣꯡ ꯑꯍꯨꯝ ꯐꯥꯡꯕ ꯃꯐꯝ ꯖꯒꯥ ꯑꯃ ꯌꯧꯁꯤꯜꯂꯛꯑꯝꯃꯤ꯫ ꯃꯐꯝ ꯑꯗꯨꯗꯒꯤꯗꯤ ꯃꯤꯁꯨ ꯑꯗꯨꯝ ꯇꯥꯕ ꯍꯧꯔꯦ꯫ ꯑꯩꯁꯨ ꯃꯐꯝ ꯑꯗꯨ ꯌꯧꯔꯛꯄꯗ ꯁꯥꯏꯀꯜꯁꯦ ꯑꯣꯠꯄ ꯈꯔ ꯇꯞꯊꯔꯝꯃꯤ꯫ ꯁꯣꯔꯒꯁꯦ ꯉꯥꯏꯍꯥꯛ ꯁꯥꯡꯅ ꯁꯥꯡꯅ ꯍꯣꯟꯇꯣꯛꯑꯝꯃꯤ꯫ ꯇꯨꯡ ꯑꯣꯜꯂꯒꯁꯨ ꯍꯥꯏꯐꯦꯠꯁꯨ ꯍꯦꯛ ꯌꯦꯡꯉꯝꯃꯤ꯫ ꯑꯗꯨꯕꯨ ꯑꯩꯅ ꯃꯐꯝꯗꯨ ꯌꯧꯔꯒ ꯈꯔ ꯁꯥꯐꯒꯗ꯭ꯔꯥ ꯈꯜꯂꯨꯔꯤꯕꯗꯨꯗꯤ ꯇꯥꯏꯑꯣꯟꯅꯕ ꯑꯣꯏꯔꯝꯈꯤ꯫ ꯑꯩꯅ ꯑꯣꯠꯂꯤꯕ ꯁꯥꯏꯀꯜ ꯑꯗꯨ ꯈꯤꯇꯪꯗ ꯇꯞꯊꯔꯨꯕꯗ ꯑꯩꯒꯤ ꯁꯥꯏꯀꯜꯒꯤ ꯆꯦꯜ ꯑꯁꯤ ꯇꯥꯔꯛꯈꯤ꯫ ꯐꯅ ꯃꯗꯨ ꯑꯣꯏꯖꯔꯕꯁꯨ ꯃꯐꯝ ꯑꯗꯨꯗꯤ ꯂꯥꯟꯊꯣꯛꯆꯔꯛꯑꯦ ꯈꯟꯅ ꯂꯝꯕꯦꯟ ꯃꯌꯥꯏꯗꯨꯗ ꯉꯥꯏꯍꯥꯛ ꯈꯥꯝꯃꯒ ꯁꯥꯏꯀꯜꯒꯤ ꯆꯦꯜ ꯑꯗꯨ ꯁꯦꯝꯂꯤꯉꯩ ꯑꯩꯒꯤ ꯃꯥꯡꯁꯤꯗ ꯑꯃꯨꯕ ꯐꯤꯖꯣꯜ ꯉꯥꯛꯇ ꯁꯦꯠꯄ ꯃꯃꯤ ꯁꯥꯃꯤ ꯑꯣꯏ ꯀꯩ ꯑꯣꯏ ꯀꯅꯥꯒꯨꯝꯕ ꯃꯤꯑꯣꯏ ꯑꯃꯅ ꯑꯩꯒꯤ ꯃꯥꯡꯁꯤꯗ ꯁꯠ ꯂꯥꯎꯅ ꯂꯥꯜꯂꯒ ꯆꯠꯈꯤ꯫ ꯃꯤꯀꯨꯞꯇꯨꯗ ꯑꯩꯒꯤ ꯏꯁꯥꯁꯤꯁꯨ ꯃꯐꯝ ꯑꯗꯨꯗ ꯑꯉꯥꯎꯕ ꯑꯃꯒꯤ ꯃꯇꯧꯒꯨꯝ ꯂꯥꯎ ꯈꯣꯡꯕ ꯍꯧꯔꯝꯃꯤ꯫ ꯉꯛꯂꯤꯕꯗꯤ ꯑꯩꯅ ꯃꯐꯝ ꯑꯗꯨꯗ ꯐꯅ ꯀꯟꯅ ꯂꯥꯎ ꯈꯣꯡꯕ ꯇꯧꯖꯔꯕꯁꯨ ꯑꯩꯒꯤ ꯏꯁꯥꯗꯗꯤ ꯒ꯭ꯌꯥꯟ ꯇꯥꯖꯔꯝꯗꯦ꯫ ꯃꯐꯝ ꯑꯗꯨꯗ ꯑꯩꯁꯦ ꯒ꯭ꯌꯥꯟ ꯑꯗꯨꯝ ꯃꯥꯡꯉꯝꯃꯤ꯫ ꯂꯥꯏ ꯍꯔꯥꯎꯐꯝ ꯂꯩꯔꯛ ꯂꯝꯂꯣꯡ ꯑꯍꯨꯝ ꯐꯥꯡꯕ ꯃꯄꯥ ꯑꯗꯥꯏꯗꯒꯤ ꯑꯇꯣꯞꯄ ꯂꯝꯗꯒꯤ ꯂꯥꯛꯄ ꯃꯤꯑꯣꯏꯁꯤꯡꯅ ꯑꯩꯒꯤ ꯃꯇꯧ ꯑꯗꯨꯗ ꯃꯈꯣꯏꯁꯨ ꯏꯉꯛ ꯉꯛꯅ ꯉꯥꯏꯍꯥꯛ ꯒꯥꯔꯤ ꯈꯥꯝꯃꯒ ꯌꯦꯡꯗꯨꯅ ꯂꯩ꯫ ꯀꯣꯟꯅꯗꯤ ꯃꯈꯣꯏꯅꯁꯨ ꯑꯩꯒꯤ ꯃꯇꯧ ꯑꯗꯨꯗ ꯑꯉꯥꯎꯕꯗꯤ ꯃꯥꯟꯗꯦ, ꯃꯥꯒꯤꯁꯦ ꯂꯥꯏ ꯑꯣꯛꯅꯕ ꯃꯥꯜꯂꯦ ꯍꯥꯏꯗꯅ ꯂꯩꯀꯥꯏꯗꯨꯒꯤ ꯃꯤꯑꯣꯏꯁꯤꯡ ꯀꯧꯊꯣꯛꯑꯒ ꯑꯩꯁꯦ ꯌꯨꯝ ꯐꯥꯎ ꯊꯤꯟꯖꯤꯟꯕꯤꯔꯝꯃꯤ꯫ ꯀꯣꯟꯅꯗꯤ ꯑꯩꯁꯦ ꯕꯕꯥꯒ ꯏꯃꯥꯒꯅ ꯑꯈꯪ ꯑꯍꯩ ꯃꯥꯏꯕ ꯀꯧꯔꯒ ꯌꯦꯡꯍꯟꯕꯗꯒꯤ ꯅꯣꯡꯉꯥꯜꯂꯛꯑꯕ ꯃꯇꯝꯗ ꯑꯩꯁꯦ ꯒ꯭ꯌꯥꯟ ꯇꯥꯔꯛꯈꯤ꯫ ꯂꯩꯀꯥꯏꯒꯤ ꯌꯥꯝꯂꯕ ꯃꯤꯑꯣꯏꯁꯤꯡꯅꯁꯨ ꯅꯣꯡꯉꯥꯟꯕꯒ ꯑꯩꯕꯨ ꯎꯅꯕ ꯂꯥꯛꯑꯝꯃꯤ꯫ ꯑꯗꯨꯒ ꯊꯧꯗꯣꯛꯇꯨ ꯃꯇꯧ ꯀꯔꯝꯅ ꯊꯣꯛꯈꯤꯕꯅꯣ ꯍꯪꯉꯛꯈꯤ꯫ ꯃꯗꯨꯗ ꯑꯩꯁꯨ ꯉꯔꯥꯡ ꯑꯩꯅ ꯊꯦꯡꯅꯔꯛꯈꯤꯕ ꯋꯥꯔꯤ ꯄꯨꯝꯕ ꯃꯌꯥꯝꯗ ꯇꯝꯗꯨꯅ ꯈꯪꯍꯜꯂꯝꯃꯤ꯫ ꯃꯁꯤꯒꯤ ꯃꯇꯨꯡ ꯃꯇꯝ ꯈꯔ ꯂꯩꯔꯒꯗꯤ ꯂꯩꯀꯥꯏꯒꯤ ꯀ꯭ꯂꯕ ꯑꯃꯠꯇ ꯑꯣꯏꯅ ꯄꯨꯂꯞ ꯄꯨꯟꯅ ꯋꯥꯔꯦꯞ ꯑꯃ ꯂꯧꯗꯨꯅ ꯃꯐꯝ ꯖꯒꯥ ꯑꯗꯨꯗ ꯂꯥꯏ ꯁꯥꯟꯅꯔꯝꯕ ꯃꯤꯑꯣꯏ ꯑꯗꯨꯅ ꯊꯥꯗꯣꯛꯑꯝꯕ ꯂꯥꯏꯒꯤ ꯄꯣꯠꯂꯝꯁꯤꯡ ꯑꯗꯨ ꯃꯥꯏꯕ ꯑꯍꯜ ꯑꯃꯗ ꯌꯦꯡꯍꯜꯂꯕ ꯃꯇꯨꯡ, ꯂꯩꯀꯥꯏ ꯑꯗꯨꯗ ꯂꯥꯏ ꯁꯥꯟꯅꯔꯤꯕ ꯃꯤꯑꯣꯏ ꯑꯗꯨ ꯃꯌꯥꯝꯅ ꯃꯁꯛ ꯈꯪꯕ ꯉꯝꯈꯤ꯫ ꯃꯤꯑꯣꯏ ꯑꯗꯨꯁꯨ ꯅꯨꯄꯤ ꯑꯣꯏꯔꯝꯃꯤ꯫ ꯀꯣꯟꯅꯗꯤ ꯂꯩꯀꯥꯏꯒꯤ ꯃꯤꯌꯥꯝꯅ ꯋꯥꯔꯦꯞ ꯑꯃ ꯂꯧꯔꯕ ꯃꯇꯨꯡ, ꯅꯨꯄꯤ ꯑꯗꯨ ꯂꯩꯀꯥꯏꯗꯒꯤ ꯇꯥꯟꯊꯣꯛꯈꯤ꯫ ꯑꯃꯨꯛ ꯍꯟꯅꯁꯨ ꯂꯩꯀꯥꯏ ꯑꯗꯨꯗ ꯍꯜꯂꯛꯄ ꯌꯥꯔꯣꯏ ꯍꯥꯏꯗꯅ ꯑꯀꯟꯕ ꯋꯥꯔꯅꯤꯡ ꯊꯥꯔꯒ ꯄꯨꯟꯁꯤ ꯆꯨꯞꯄꯒꯤ ꯑꯣꯏꯅ ꯅꯨꯄꯤ ꯑꯗꯨ ꯂꯩꯀꯥꯏꯗꯒꯤ ꯇꯥꯟꯊꯣꯛꯈꯤ꯫ ꯃꯥꯅ ꯂꯩꯀꯥꯏꯁꯦ ꯊꯥꯗꯣꯛꯑꯒ ꯆꯠꯂꯝꯗꯥꯏ ꯅꯣꯡꯃ ꯋꯥꯠꯂꯤꯉꯩꯗꯁꯨ ꯂꯩꯀꯥꯏꯒꯤ ꯃꯤꯑꯣꯏꯁꯤꯡꯅꯁꯨ ꯃꯉꯣꯟꯗ ꯅꯣꯡꯃꯗꯨꯒꯤ ꯃꯇꯝ ꯄꯤꯔꯝꯃꯤ꯫ ꯃꯥꯅ ꯁꯥꯟꯅꯔꯤꯕ ꯂꯥꯏ ꯇꯤꯟ ꯚꯨꯠ ꯄ꯭ꯔꯦꯠ ꯀꯌꯥꯗꯨ ꯂꯣꯏꯁꯤꯜꯂꯝꯃꯨ ꯍꯥꯏꯗꯅ꯫ ꯃꯗꯨꯁꯨ ꯅꯨꯄꯤ ꯑꯗꯨꯅ ꯂꯣꯏꯁꯤꯜꯍꯜꯂꯝꯃꯤ꯫ ꯃꯁꯤꯒꯤ ꯃꯇꯨꯡꯗꯒꯤꯗꯤ ꯃꯐꯝ ꯖꯒꯥ ꯑꯗꯨꯗ ꯑꯀꯤꯕ ꯊꯧꯗꯣꯛ ꯀꯌꯥ ꯊꯦꯡꯅꯔꯝꯕꯁꯤꯡ ꯑꯗꯨ ꯐꯈꯤ꯫ ꯍꯧꯖꯤꯛꯇꯤ ꯃꯐꯝ ꯑꯗꯨ ꯀꯔꯤꯁꯨ ꯇꯧꯗ꯭ꯔꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫